ꯁꯤ ꯗꯤꯕꯥ ꯄꯦꯀꯦꯠ꯫ ꯃꯌꯥꯝ ꯄꯨꯝꯅꯃꯛ ꯑꯍꯥꯟꯕꯗ ꯍꯥꯏꯖꯒꯦ, ꯍꯦꯄꯤ ꯕꯥꯔꯗꯦ ꯆꯟꯕꯤ꯫ ꯉꯁꯤ ꯑꯩꯈꯣꯏ ꯆꯟꯕꯤꯒꯤ ꯕꯥꯔꯗꯦ ꯅꯨꯃꯤꯠꯅꯤ꯫ ꯌꯥꯝꯁꯨ ꯍꯔꯥꯎꯏ, ꯌꯥꯝꯁꯨ ꯅꯨꯡꯉꯥꯏ, ꯌꯥꯝꯁꯨ ꯀꯞꯅꯤꯡꯉꯤ ꯉꯁꯤꯁꯦ꯫ ꯖꯥꯗ ꯂꯩꯔꯁꯨ ꯅꯨꯡꯉꯥꯏꯅ ꯅꯥꯗ ꯌꯦꯛꯇꯅ ꯂꯩꯔꯣ꯫ ꯑꯩꯈꯣꯏꯁꯨ ꯁꯤꯁꯤꯒ ꯅꯨꯡꯉꯥꯏꯅ ꯅꯥꯗ ꯌꯦꯛꯇꯅ ꯂꯩꯒꯦ꯫ ꯂꯥꯞꯅ ꯂꯩꯔꯁꯨ ꯁꯨꯝ ꯅꯨꯡꯁꯤ꯫ ꯃꯌꯥꯝ, ꯉꯁꯤ ꯆꯟꯕꯤꯒꯤ ꯕꯥꯔꯗꯦꯅꯤ꯫ ꯉꯁꯤꯁꯦ ꯖꯅꯋꯥꯔꯤꯒꯤ ꯗꯦꯠ 8ꯅꯦꯕ꯫ ꯑꯗꯣ ꯑꯩꯈꯣꯏꯅ ꯕꯥꯔꯗꯦ ꯇꯧꯕ ꯄ꯭ꯂꯥꯅꯤꯡ ꯀꯩꯝ ꯂꯩꯔꯝꯗꯦ꯫ ꯑꯗꯨꯒ ꯑꯩꯈꯣꯏꯒꯤ ꯆꯟꯕꯤꯅ ꯃꯃꯥꯡꯗꯅꯦ ꯃꯃꯥꯟꯅꯕꯤꯁꯤꯡꯗꯁꯨ ꯕꯥꯔꯗꯦ ꯇꯧꯕꯤꯌꯨ, ꯃꯉꯣꯟꯗꯁꯨ ꯀꯤꯕꯤꯒꯅꯨ, ꯃꯥꯁꯨ ꯆꯥꯕ ꯂꯥꯛꯀꯅꯤ ꯍꯥꯏꯅ ꯍꯥꯏꯕ ꯀꯧꯕꯅꯤꯅ ꯑꯩꯈꯣꯏ, ꯍꯥꯏꯗꯤ ꯑꯩꯈꯣꯏꯅꯁꯨ ꯅꯨꯡꯉꯥꯏꯇ꯭ꯔꯦꯗꯅ ꯕꯥꯔꯗꯦ ꯇꯧꯕꯤꯍꯧꯗ꯭ꯔꯒꯗꯤ ꯑꯃꯨꯛꯀ ꯑꯃꯨꯛ꯫ ꯑꯗꯨꯅ ꯃꯌꯥꯝ ꯁꯨꯝ ꯄꯤꯛꯇꯛ ꯇꯧꯅ ꯁꯨꯃꯥꯏꯅ ꯁꯨꯝ ꯇꯧꯔꯤꯅꯤꯗ, ꯌꯥꯝ ꯆꯥꯎꯅꯀ ꯅꯠꯇꯦ꯫ ꯍꯥꯏꯗꯤꯅꯦ, ꯀꯩꯅꯣ ꯇꯧꯅꯅꯦ, ꯍꯦꯟꯗꯣꯛ ꯄꯥꯊꯣꯛꯅ ꯇꯧꯕꯗꯨꯁꯨ ꯃꯤ ꯃꯥꯡꯗꯁꯨ ꯐꯖꯗꯦ꯫ ꯑꯗꯒꯤ ꯄꯣꯠꯇꯣ ꯈꯪꯗꯦ ꯀꯃꯥꯏꯅ ꯍꯥꯏꯗꯣꯔꯤ, ꯂꯩꯇꯕ ꯃꯤꯒꯤ ꯇꯧꯕꯅꯤꯅ ꯄꯣꯠꯁꯦ, ꯑꯩꯈꯣꯏꯒꯤ ꯄꯣꯠꯁꯦ ꯀꯩꯅꯣꯝ ꯏꯄꯟ ꯄꯜꯂꯦꯕ꯫ ꯑꯗꯨꯅ ꯑꯩꯈꯣꯏ ꯁꯨꯃꯥꯏꯅ ꯄꯤꯛꯇꯛ ꯇꯧꯅ ꯌꯥꯝ ꯅꯨꯡꯁꯤꯅ ꯑꯩꯈꯣꯏꯅ ꯉꯝꯖꯕ, ꯄꯩꯁꯥ ꯂꯨꯄꯥꯁꯨ ꯌꯥꯝ ꯄꯥꯏꯖꯕ ꯅꯠꯇꯦ, ꯑꯗꯨꯅ ꯑꯩꯈꯣꯏꯅ ꯉꯝꯖꯕꯒꯤ ꯆꯥꯡꯗ ꯕꯥꯔꯗꯦꯁꯦ ꯇꯧꯖꯔꯦ꯫ ꯑꯗꯣ ꯑꯩ ꯉꯁꯤ ꯌꯨꯝꯗꯩ ꯂꯥꯛꯄꯗ ꯏꯟꯇ꯭ꯔꯣꯒ ꯂꯧꯔꯛꯇꯦꯕ꯫ ꯋꯥꯈꯜꯁꯦ ꯅꯨꯡꯉꯥꯏꯃꯟꯗꯅ ꯏꯟꯇ꯭ꯔꯣꯒꯁꯦ ꯂꯧꯔꯛꯇ꯭ꯔꯦ꯫ ꯑꯗꯣ ꯍꯧꯖꯤꯛ ꯆꯥꯛ ꯊꯣꯡꯕꯩ ꯈꯣꯠꯄꯩꯁꯨ ꯎꯠꯂꯛꯑꯒꯦ꯫ ꯃꯊꯪ ꯃꯊꯪ ꯂꯥꯛꯑꯃꯤꯅ ꯁꯨꯝ ꯚꯤꯗꯤꯑꯣꯁꯦ ꯃꯇꯦꯝ ꯂꯧꯖꯔꯦ꯫ ꯄꯥꯎꯂꯦꯟꯁꯤꯒ ꯕꯣꯜ ꯀꯥꯞꯃꯤ꯫ ꯄꯥꯎꯂꯦꯟ ꯕꯣꯜ ꯀꯥꯞꯃꯤꯁꯤꯒ ꯃꯆꯦꯒꯤ ꯐꯖꯅꯕ ꯊꯦꯠꯂꯤ꯫ ꯁꯤ ꯑꯉꯥꯟꯕꯗ ꯊꯣꯡꯕꯅꯗꯤ ꯐꯔꯦꯗ꯫ ꯁꯤꯒ ꯂꯣꯏꯅ ꯇꯧꯔꯦ꯫ ꯁꯤꯒ ꯑꯩ ꯉꯧꯊꯣꯡ ꯉꯧꯔꯒꯦ꯫ ꯌꯥꯅ꯫ ꯅꯪ ꯃꯍꯤꯒ ꯂꯣꯏ ꯖꯨꯠ ꯈꯪꯉꯕꯣ ꯁꯤ ꯍꯥꯞꯄꯤꯁꯦ? ꯈꯪꯉꯦ꯫ ꯁꯤꯅꯤ ꯑꯩꯈꯣꯏꯅ꯫ ꯆꯥꯛꯇꯤ ꯃꯨꯟꯖꯜꯂꯦ꯫ ꯁꯤꯗꯅ ꯕꯥꯜ ꯊꯣꯡꯕꯒꯤ ꯁꯤꯒ ꯉꯧꯊꯣꯡ ꯉꯧꯔꯅꯤ, ꯍꯋꯥꯏ ꯊꯣꯡꯕ ꯑꯃꯒ꯫ ꯍꯥꯎꯅꯤꯌꯦ, ꯑꯩꯈꯣꯏ ꯆꯦꯅ ꯊꯣꯡꯕ ꯏꯟꯖꯥꯡ ꯀꯨꯏꯔꯦ ꯆꯥꯔꯛꯇꯕ꯫ ꯆꯍꯤ 22, ꯆꯍꯤ 28 ꯁꯨꯔꯦ ꯍꯥꯏꯕꯅꯦ꯫ ꯊꯣꯡꯕ ꯏꯟꯖꯥꯡ ꯉꯁꯤꯐꯥꯎ ꯀꯌꯥꯝ ꯀꯌꯥꯝ ꯀꯨꯏꯔꯦ ꯌꯦꯡꯉꯣ ꯆꯥꯗꯕ꯫ ꯁꯨꯃꯥꯏꯅ ꯊꯣꯡꯉꯒꯀꯣ꯫ ꯁꯣꯝꯗ ꯆꯥꯛ ꯆꯥꯏꯔꯦ꯫ ꯑꯗꯨꯒ ꯁꯤ ꯏꯁꯤꯡꯁꯦ ꯊꯥꯡꯗꯔꯅꯤ, ꯑꯗꯨꯒ ꯑꯩꯅ ꯉꯧꯊꯣꯡ ꯉꯧꯔꯅꯤ꯫ ꯉꯥꯗ ꯅꯣꯛꯂꯒ ꯇꯧꯔꯤꯅꯤ, ꯅꯣꯛꯅꯤꯡꯕ꯭ꯔꯥ ꯈꯪꯗꯦ꯫ ꯃꯥ ꯅꯣꯛꯁꯟꯅꯔꯤ꯫ ꯑꯩꯗꯤ ꯈꯔ ꯑꯗꯨꯝ ꯅꯣꯛꯇꯦ ꯍꯥꯏꯕ ꯂꯩꯔꯦ, ꯑꯗꯨꯝꯇ ꯀꯞ ꯂꯩꯔꯗꯤ ꯁꯤꯔꯦꯗꯅ꯫ ꯍꯣꯏꯌꯦ꯫ ꯑꯩ ꯍꯥꯏꯒꯦ, ꯅꯪ ꯀꯞꯅꯔꯣꯏꯁꯤꯀꯣ꯫ ꯑꯩ ꯃꯤꯠꯁꯦ ꯌꯥꯗ꯭ꯔꯦ, ꯃꯤꯠꯁꯦ ꯗꯥꯛꯇꯔ ꯆꯠꯄ ꯌꯥꯗ꯭ꯔꯦ꯫ ꯑꯩꯁꯨ ꯋꯥꯈꯜ ꯈꯜꯂꯨꯔ ꯍꯦꯛꯇ ꯀꯞꯅꯤꯡꯉꯛꯏ꯫ ꯑꯩ ꯀꯞꯄꯔꯣꯏꯁꯤ, ꯇꯣꯛꯑꯁꯤ꯫ ꯏꯆꯥ ꯈꯪꯗꯦ꯫ ꯑꯩꯈꯣꯏ ꯃꯥꯏꯁꯦ ꯁꯤꯡꯖꯨꯒꯤ ꯁꯣꯝꯗ ꯍꯪꯒꯥꯝ ꯃꯇꯣꯟꯒ ꯏꯅꯦꯅ ꯁꯣꯏꯔꯤ ꯁꯤꯡꯖꯨꯁꯦ꯫ ꯑꯣ, ꯏꯆꯦ, ꯌꯦꯡꯉꯨ, ꯃꯦꯆꯤꯟꯅ ꯀꯔꯤ ꯍꯦꯟꯒꯅꯤ ꯌꯦꯡꯉꯨ꯫ ꯄꯨꯔꯥ ꯀꯨꯞꯄꯤꯕ꯫ ꯏꯅꯦ ꯌꯥꯝ ꯐꯖꯅ ꯍꯩꯔꯦ ꯁꯤꯡꯖꯨ ꯁꯣꯏꯕ꯫ ꯁꯤꯅ ꯏꯆꯦꯅꯤꯗ꯫ ꯏꯆꯦ ꯑꯝꯇ ꯍꯥꯏ ꯇꯧꯔꯧꯅꯦ꯫ ꯏꯟꯖꯥꯡ ꯃꯍꯤ ꯍꯥꯞꯄꯦ꯫ ꯑꯣꯜꯂꯨ ꯌꯦꯡꯒꯦ꯫ ꯀꯦꯖꯤꯗ ꯀꯌꯥꯅꯣ? ꯑꯩꯅ ꯌꯥꯔꯅꯤꯗ꯫ ꯑꯩ ꯅꯣꯛꯍꯜꯂꯦꯀꯣ ꯅꯣꯏ ꯃꯌꯥꯝ ꯆꯪꯅ ꯑꯩꯉꯣꯟꯗ꯫ ꯈꯔꯒ ꯀꯞꯅꯤꯡ ꯀꯞꯅꯤꯡ ꯇꯧꯕꯁꯤꯗ꯫ ꯁꯨꯝ ꯀꯞꯅꯗ ꯂꯩꯔꯗꯤ ꯀꯃꯥꯏꯅ ꯇꯧꯅꯤ? ꯀꯞꯅꯔꯣꯏꯁꯦ ꯍꯥꯏꯅ ꯋꯥꯔꯦꯞ ꯇꯥꯅꯔꯤꯗꯨꯗꯤ ꯑꯩꯈꯣꯏ꯫ ꯅꯨꯡꯉꯥꯏꯇꯦ꯫ ꯍꯥꯎꯅꯤꯌꯦ ꯏꯟꯖꯥꯡꯁꯦ꯫ ꯑꯗꯨꯕꯨ ꯄꯨꯖꯥꯔꯤ꯫ ꯚꯤꯗꯤꯑꯣꯔꯣ? ꯚꯤꯗꯤꯑꯣꯅꯤ꯫ ꯑꯩꯅ ꯐꯣꯇꯣꯅꯦ꯫ ꯄꯨꯖꯥꯔꯤꯅꯦ ꯑꯩꯈꯣꯏ ꯍꯧꯖꯤꯛ꯫ ꯆꯥꯛ ꯊꯥꯡꯗꯕꯩ ꯀꯩꯅꯣ ꯇꯧꯔꯒꯦ꯫ ꯃꯆꯨꯁꯦ ꯍꯣꯔꯦꯟ ꯃꯈꯥ ꯊꯪꯖꯜꯂꯣ, ꯀꯔꯤ ꯑꯝꯇ ꯍꯪꯉꯧ ꯌꯦꯡꯉꯨꯁꯤ ꯀꯥ꯫ ꯆꯦꯡꯗ ꯆꯪꯗ꯭ꯔ ꯂꯣꯏꯔꯦ꯫ ꯐꯖꯗꯤ ꯐꯖꯩꯗ꯫ ꯐꯖꯗꯤ ꯐꯖꯩ꯫ ꯈꯤꯇꯪ ꯀꯩꯅꯣ ꯑꯣꯏꯕ꯫ ꯆꯥꯎꯋꯤꯀꯣ ꯆꯥꯛꯁꯦ꯫ ꯊꯤꯗꯣꯛ ꯉꯥꯏꯈꯣ, ꯉꯥꯏꯍꯥꯛ ꯊꯝꯖꯟꯒꯣ꯫ ꯃꯌꯥꯝ, ꯑꯩꯈꯣꯏ ꯇꯥꯏꯁꯤꯟ ꯍꯨꯔꯥꯟꯅ ꯂꯥꯛꯑꯝꯅꯅꯦ, ꯄꯥꯎꯂꯦꯟꯅ ꯊꯤꯟꯖꯈꯤꯅꯦ꯫ ꯂꯥꯛꯑꯣ, ꯂꯥꯛꯑꯣ, ꯐꯔꯦ, ꯐꯔꯦ, ꯅꯣꯏ ꯑꯍꯨꯝꯗꯣ ꯅꯨꯡꯉꯥꯏꯇ꯭ꯔꯦꯅꯦ꯫ ꯅꯣꯏ ꯇꯔꯦꯠ ꯅꯤꯄꯥꯜ ꯂꯥꯛꯀꯅꯤ ꯍꯥꯏꯅ ꯑꯩꯈꯣꯏꯅ꯫ ꯁꯣꯝꯗ ꯂꯥꯛꯑꯣ, ꯁꯣꯝꯗ ꯑꯣꯏꯅ ꯆꯪꯉꯣ꯫ ꯑꯩꯒꯤ ꯐꯩꯕꯅꯤ꯫ ꯑꯗꯨꯝ ꯊꯝꯃꯣ ꯃꯃꯥꯡꯗ꯫ ꯃꯣꯏ ꯄꯨꯝꯅꯃꯛ ꯂꯥꯛꯑꯗꯤ ꯅꯨꯡꯉꯥꯏꯒꯗꯕ꯫ ꯂꯩꯕꯅꯦ꯫ ꯐꯔꯦ, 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 ꯇꯣꯛꯑꯣ, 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 ꯑꯣ, ꯆꯟꯕꯤ! ꯏꯕꯦꯝꯃ! ꯆꯟꯕꯤ! ꯀꯔꯤ ꯀꯔꯤ ꯇꯧꯒꯗꯕꯗꯣ ꯇꯣꯛ, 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 ꯃꯤꯠ ꯀꯥꯏꯔꯦ ꯌꯥꯗ꯭ꯔꯦ꯫ ꯑꯁꯤꯁꯦ ꯆꯟꯕꯤꯒꯤ ꯊꯥꯗꯣꯛꯇꯣꯏꯅꯤ꯫ ꯃꯊꯦꯜ ꯄꯨꯝꯅꯃꯛꯇꯣ ꯍꯥꯞꯆꯤꯟꯗꯣꯏ ꯅꯠꯇ꯭ꯔꯣ? ꯁꯤꯅ ꯉꯥ ꯊꯣꯡꯕ꯫ ꯃꯊꯦꯜ ꯄꯨꯝꯅꯃꯛ ꯈꯔ ꯈꯔ ꯍꯥꯞꯄꯤ ꯃꯤ꯫ ꯀꯔꯤ ꯑꯣꯏꯔꯦ? ꯉꯥꯊꯣꯡ꯫ ꯀꯥꯏ ꯂꯩꯒꯦꯅꯦ? ꯖꯦꯗꯤꯒꯁꯦ ꯂꯩꯇꯦꯅꯦ꯫ ꯐꯣꯟ ꯇꯧ ꯀꯧ ꯍꯥꯏꯅꯦ꯫ ꯁꯤ ꯉꯥꯊꯣꯡ꯫ ꯁꯤꯅ ꯌꯥꯔꯦꯅ꯫ ꯃꯉꯥ ꯁꯨꯔꯦꯅ ꯑꯗꯨꯑꯣꯏꯗꯤ꯫ ꯌꯥꯔꯦ ꯑꯗꯨꯝ꯫ ꯅꯪ ꯏꯁꯤꯡ ꯈꯨꯖꯥꯏ ꯑꯃꯀꯣ ꯑꯗꯨꯗꯤ꯫ ꯊꯕꯤꯒꯤ ꯃꯍꯨꯠꯇ ꯃꯨꯂꯥ ꯑꯣꯏꯅ ꯍꯥꯞꯄꯦ ꯑꯩꯈꯣꯏꯅ ꯃꯆꯜꯁꯦ ꯃꯉꯥ ꯁꯨꯍꯟꯅꯤꯡꯅ꯫ ꯁꯨꯃꯥꯏꯅ ꯇꯥꯗꯣꯛꯑꯁꯤꯅ ꯆꯥꯛ ꯊꯥꯔꯨꯗꯣꯏꯅꯤ ꯇꯨꯔꯦꯟꯗ꯫ ꯍꯧꯖꯤꯛ ꯂꯩ ꯍꯥꯞꯆꯤꯜꯂꯦ꯫ ꯑꯁꯦꯡꯀꯤꯗ ꯃꯥꯅ ꯆꯥꯗꯣꯏꯅꯦ ꯆꯥꯛꯁꯦ꯫ ꯃꯥꯒꯤꯅꯦ ꯍꯥꯏꯅ, ꯃꯥꯒꯤꯅꯦ ꯍꯥꯏꯅ ꯊꯥꯕꯤꯗꯣꯏꯅꯦꯕ꯫ ꯃꯥꯅ ꯃꯃꯪꯗ ꯃꯥꯁꯨ, ꯃꯥ ꯆꯥꯕ ꯂꯥꯛꯀꯅꯤ ꯍꯥꯏꯅ ꯍꯥꯏꯔꯝꯃꯦꯕ, ꯑꯗꯨꯒꯤꯅꯦꯕ꯫ ꯑꯩꯈꯣꯏ ꯆꯦꯅ ꯄꯥꯏꯗꯣꯏꯔꯣ? ꯆꯠꯂꯣ, ꯍꯨꯏ ꯍꯧꯗꯣꯡ ꯀꯩꯅꯣ ꯇꯧ꯫ ꯆꯣ, ꯆꯣ꯫ ꯅꯣꯏ ꯀꯦꯛꯁꯦ ꯀꯥꯏ ꯋꯥꯏꯗꯩ? ꯅꯣꯏ ꯑꯣꯔꯗꯔ ꯇꯧꯔꯤꯔꯣ ꯅꯠꯇ꯭ꯔ ꯀꯩꯅꯣ? ꯑꯣ꯫ ꯑꯣ, ꯅꯣꯏꯅ ꯅꯍꯥꯟ ꯑꯃ ꯄꯥꯈꯤꯕꯗꯨꯅꯦꯕꯀꯣ꯫ ꯁꯥꯏꯠ꯫ ꯅꯣꯏ ꯑꯍꯨꯝ ꯑꯝꯇꯪꯒ ꯍꯥꯏ ꯇꯧꯔꯛꯎꯁꯦ꯫ ꯕꯥꯔꯗꯦ ꯒꯔꯜ ꯂꯩꯇ꯭ꯔꯁꯨ ꯑꯩꯈꯣꯏ ꯁꯨꯝ, ꯕꯁꯣꯟ ꯃꯅꯨꯡ ꯑꯣꯏꯕꯩ ꯇꯧꯔꯤ ꯅꯠꯇ꯭ꯔꯥꯀꯣ? ꯕꯁꯣꯟ ꯂꯥꯟꯈ꯭ꯔꯗꯤ ꯀꯗꯥꯏꯗ ꯃꯁꯥꯏ ꯇꯦꯛꯄꯅꯤ꯫ ꯕꯤꯟꯁꯨ꯫ ꯁꯤꯁꯨ ꯑꯩꯈꯣꯏ ꯆꯟꯕꯤꯒꯤ ꯕꯦꯁ ꯐ꯭ꯔꯦꯟꯅꯤ꯫ ꯍꯥꯏ, ꯍꯥꯏ꯫ ꯑꯩꯈꯣꯏ ꯆꯟꯕꯤꯅ ꯅꯪ ꯍꯦꯛ ꯂꯥꯛꯑꯗꯤꯅꯦ, ꯑꯥꯗ ꯂꯩꯅꯤꯡꯉꯔꯣꯏꯕ꯫ ꯉꯥꯛꯇꯪ ꯆꯧꯒꯦ ꯍꯥꯏꯕ, ꯉꯥꯛꯇꯪ ꯆꯧꯒꯦ ꯍꯥꯏꯕ꯫ ꯃꯥꯅ ꯑꯩꯅ ꯉꯥꯡꯗꯣꯏ, ꯑꯩꯅ ꯑꯃꯨꯛ ꯏꯊꯟ ꯂꯩ ꯇꯜꯂꯤꯕ, ꯈꯪꯉꯕ? ꯑꯃꯒ ꯂꯥꯛꯑꯒꯅꯦ, ꯐꯖꯅ ꯑꯩ ꯏꯃꯨꯡꯗ ꯅꯍꯥꯟꯋꯥꯏꯗ ꯐꯝꯕꯤꯗ꯭ꯔꯦꯕ꯫ ꯑꯗ ꯃꯥ ꯂꯥꯛꯑꯒ ꯐꯖꯅ ꯏꯅꯥꯛꯇ ꯆꯤꯌꯥꯔ ꯊꯥꯔ ꯐꯝꯃꯤꯅꯦ ꯍꯥꯏꯁꯦ꯫ ꯑꯗꯨꯅ ꯑꯩ ꯍꯤꯞ ꯂꯩꯌꯦꯕ꯫ ꯑꯗ ꯃꯥ ꯍꯥꯏꯕ, ꯏꯆꯦ, ꯂꯥꯛꯑꯣ, ꯐꯝꯃꯣ ꯂꯥꯛꯑꯣ꯫ ꯑꯩ ꯂꯥꯛꯀꯅꯤ ꯕꯥꯔꯗꯦꯗ, ꯀꯤꯒꯅꯨꯒ ꯍꯥꯏꯅ, ꯀꯤꯅꯨ ꯍꯥꯏ ꯃꯥ ꯍꯥꯏꯕ꯫ ꯑꯩꯅ ꯑꯗꯨꯒꯩꯗꯨꯒ ꯑꯩꯈꯣꯏꯅ ꯕꯥꯔꯗꯦ ꯇꯧꯕꯤꯗ꯭ꯔꯒꯗꯤ ꯋꯥꯈꯜꯗꯣ ꯅꯨꯡꯉꯥꯏꯒꯗ꯭ꯔꯥ? ꯀꯤꯌꯦ ꯃꯥ ꯍꯥꯏꯕꯗ, ꯑꯩꯅ ꯍꯥꯏꯕ, "ꯀꯥꯏꯗ ꯇꯧꯒꯦ ꯍꯥꯏꯅꯣ?" ꯍꯥꯏꯕ꯫ ꯃꯥ ꯍꯥꯏꯕ, ꯃꯥ ꯂꯧꯕꯨꯛꯇ ꯇꯧꯕ ꯄꯥꯝꯃꯤ ꯍꯥꯏꯅ ꯍꯥꯏꯔꯝꯃꯤꯕ, ꯈꯪꯕ꯭ꯔꯥ? ꯃꯥ ꯍꯥꯏꯕ, "ꯂꯧꯕꯨꯛꯇ ꯆꯥꯁꯦ" ꯑꯗꯣ ꯑꯩꯅꯗꯤ ꯍꯥꯏꯌꯦꯕ, ꯃꯥ ꯍꯥꯏꯕ ꯃꯐꯝꯗꯣ ꯇꯧꯕꯤꯒꯦꯔꯥ ꯍꯥꯏꯅ꯫ ꯑꯗꯣ ꯑꯩꯈꯣꯏ ꯆꯦꯅ ꯍꯥꯏꯗꯤ ꯄꯣꯠꯇꯣ ꯖꯍꯥꯃꯦꯂꯥꯗꯣ ꯌꯥꯝ ꯆꯥꯎꯊꯣꯛꯇꯣꯔꯦꯗꯅ ꯃꯤ ꯀꯩꯅꯣꯗꯨꯗ꯫ ꯐꯔꯦ, ꯍꯌꯦꯡ ꯇꯧꯍꯧꯗ꯭ꯔꯒ ꯑꯃꯨꯛꯀ ꯑꯃꯨꯛ ꯃꯪ ꯍꯥꯗ ꯅꯨꯡꯉꯥꯏꯇ꯭ꯔꯒꯗꯤꯀꯣ, ꯑꯗꯨꯒꯤꯅꯦꯕ꯫ ꯀꯩꯅꯣ, ꯅꯥꯎꯕꯤ? ꯁꯤ ꯀꯗꯥꯏ ꯀꯗꯥꯏꯗ ꯊꯦꯠꯇꯣꯏꯕ? ꯑꯩ ꯈꯪꯗꯦ꯫ ꯃꯣꯏ ꯁꯨꯝ ꯇꯧꯍꯜꯂꯣ꯫ ꯃꯣꯏꯗ ꯍꯥꯡꯗꯣꯛꯍꯜꯂꯣ꯫ ꯄ꯭ꯂꯦꯠꯇ? ꯑꯗꯨꯝ ꯊꯝꯃꯣ, ꯑꯗꯨꯝ ꯊꯝꯃꯣ꯫ ꯑꯩꯈꯣꯏ ꯀꯦꯃꯦꯔꯥꯁꯤꯗꯤ ꯇꯥꯡꯕꯅꯤꯅ ꯋꯥꯎꯈꯤꯕꯅ ꯂꯣꯏꯔꯦ ꯁ꯭ꯋꯥꯏꯁꯤꯒ꯫ ꯑꯗꯩ ꯀꯃꯥꯏ ꯀꯃꯥꯏꯅ ꯇꯧꯗꯣꯏꯅꯣ? 23ꯗꯣ ꯑꯩꯈꯣꯏ ꯆꯦꯅ, ꯑꯩꯅ ꯍꯥꯏꯕ 23ꯅꯦ, ꯃꯥ ꯍꯥꯏꯕ 24ꯅꯦ ꯍꯥꯏꯅ꯫ ꯁꯤ ꯇꯧꯔꯗꯣ, ꯁꯤ ꯇꯧꯒꯦ꯫ 23ꯅꯤ ꯃꯥ꯫ ꯃꯃꯥꯁꯤꯅ ꯃꯆꯥꯒꯤ ꯆꯍꯤ ꯈꯪꯗ꯭ꯔꯤꯅꯦ ꯍꯥꯏꯕ, ꯌꯦꯡꯉꯣꯕ ꯁꯤꯕꯨ꯫ ꯑꯩꯅ 23ꯅꯦ ꯍꯥꯏꯕꯨ ꯃꯥꯅꯅꯦ, "ꯅꯠꯇꯦ, ꯅꯠꯇꯦ, 24ꯅꯦ" ꯍꯥꯏꯅ꯫ 23ꯅꯤ꯫ ꯑꯆꯥ, ꯑꯩꯅ 4 ꯆꯪꯉꯤ ꯃꯤ ꯍꯥꯏꯅ 4 ꯄꯨ ꯂꯥꯛꯑꯦꯅꯦ꯫ ꯏꯆꯥꯅꯨꯄꯤꯁꯦ ꯃꯥꯅ ꯑꯍꯟ ꯑꯣꯏꯍꯟꯈ꯭ꯔꯦ꯫ ꯆꯪꯉꯤꯅꯦ ꯍꯥꯏꯕ꯫ 23 ꯆꯤꯡꯗꯣꯏꯅꯤ, ꯆꯤꯡꯗꯣꯏꯅꯦ ꯍꯥꯏꯕ꯫ ꯉꯁꯤ 23꯫ ꯃꯄꯨꯡ ꯐꯥꯏꯅꯤ꯫ ꯐꯔꯦ, ꯐꯔꯦ, ꯑꯗꯨꯝ ꯍꯥꯞꯆꯜꯂꯣ꯫ ꯑꯣꯏꯖꯔꯁꯅꯨ꯫ ꯁꯤ ꯀꯦꯟꯗꯜ ꯂꯩꯔꯦ, ꯌꯥꯔꯅꯤ꯫ ꯅꯪ ꯁꯤꯁꯨ ꯁꯨꯝ ꯊꯝꯃꯣꯗꯅ꯫ ꯁꯤꯁꯨ ꯍꯥꯞꯄꯣꯏꯗ꯭ꯔꯣ? ꯍꯥꯞꯄꯔꯣꯏꯗ꯭ꯔꯣ? ꯁꯤꯁꯨ ꯑꯗꯨꯝ ꯆꯨꯕꯤꯔꯣ꯫ ꯑꯗꯨꯝ ꯍꯥꯞꯆꯜꯂꯣ꯫ ꯑꯗꯨꯝ ꯆꯨꯕꯤꯔꯣꯕ, ꯄꯣꯔꯛꯑꯕꯅꯤꯅꯅꯦ꯫ ꯁꯤꯗꯤ ꯀꯥꯏ ꯍꯥꯞꯇꯣꯏꯅꯣ? ꯑꯗꯨꯗꯤ ꯀꯛꯄꯩꯅꯦ꯫ ꯑꯣ, ꯀꯛꯅꯕ꯫ ꯑꯉꯛꯄ ꯃꯃꯥꯅꯤ, 24 ꯍꯥꯏꯅ ꯃꯥꯅ ꯑꯩꯉꯣꯟꯗ꯫ ꯑꯩꯅꯗꯤ 3, 3 ꯍꯥꯏꯖꯔꯤꯅꯤ꯫ ꯁꯤ ꯀꯦꯟꯗꯜ ꯊꯥꯟꯕꯩꯗꯣ ꯌꯥꯗ꯭ꯔꯣ ꯁꯦ? ꯑꯇꯩ ꯁꯤꯗ ꯀꯔꯤ ꯊꯥꯟꯒꯅꯤ? ꯑꯗꯨꯒ ꯆꯨꯗꯣꯏꯅꯤ꯫ ꯊꯥꯟꯅꯕ ꯀꯔꯤ ꯌꯥꯎꯒꯦ? ꯌꯥꯗꯦ꯫ ꯃꯥꯒꯤ ꯄ꯭ꯂꯦꯠ ꯑꯃ ꯄꯨꯔꯛꯎꯅꯦ, ꯀꯛꯑꯒ ꯃꯥꯒꯤ ꯇꯣꯉꯥꯟꯅ ꯊꯝꯒꯦ꯫ ꯄ꯭ꯂꯦꯠ, ꯄ꯭ꯂꯦꯠ, ꯄ꯭ꯂꯦꯠ꯫ ꯌꯥꯔꯣꯏ꯫ ꯄꯥꯎꯂꯦꯟ, ꯑꯗꯨ ꯄ꯭ꯂꯦꯠꯇ ꯊꯝ ꯇꯥꯕ, ꯄꯥꯎꯂꯦꯟ꯫ ꯄꯥꯎꯂꯦꯟ, ꯄ꯭ꯂꯦꯠꯇꯅꯦ ꯆꯨꯔ ꯊꯝꯗꯣꯏꯕ ꯑꯗꯨꯗꯣ ꯅꯪꯅ꯫ ꯑꯗꯨꯝ ꯃꯊꯨꯟꯗ ꯆꯨ, ꯅꯠꯇ꯭ꯔꯗꯤ ꯃꯊꯨꯟ ꯍꯣꯔꯦꯟ ꯍꯥꯏꯗꯔꯛꯂꯦ꯫ ꯂꯦꯡꯕꯗꯤ ꯀꯩꯝ ꯇꯧꯔꯣꯏꯗ꯫ ꯂꯦꯡꯗ꯭ꯔꯒꯗꯤ ꯇꯧꯔꯣꯏ, ꯑꯗꯨꯕꯨ ꯇꯝ ꯉꯝꯗꯦ ꯍꯥꯏꯕ꯫ ꯍꯧꯒꯠꯂꯨꯔꯕꯣ ꯅꯪ? ꯆꯥꯕ ꯌꯥꯒꯗ꯭ꯔꯥ? ꯌꯥꯅ꯫ ꯏꯅꯦꯁꯨ ꯂꯦꯞꯄꯣ꯫ ꯎꯃꯥ, ꯅꯪꯁꯨ ꯂꯦꯞꯄꯨꯗꯅ꯫ ꯎꯃꯥ, ꯂꯦꯞꯄꯨ꯫ ꯍꯧꯒꯠꯂꯣ, ꯍꯧꯒꯠꯂꯣ, ꯍꯧꯒꯠꯂꯣ꯫ ꯁꯥꯟꯇꯗꯩ ꯍꯧꯔꯁꯤꯁꯦ ꯀꯥꯞꯄꯁꯦ꯫ ꯁ꯭ꯋꯥꯏ ꯂꯦꯞꯄꯣꯅꯦ ꯅꯣꯏꯕꯨ꯫ ꯁꯥꯟꯇꯁꯦ ꯕꯦꯠ ꯃꯥꯜꯂꯤꯌꯦ꯫ ꯀꯩꯅꯣ, ꯆꯪꯉꯣ꯫ ꯍꯣꯏ, ꯆꯪꯉꯣ꯫ ꯅꯣꯏ ꯅꯠꯇ꯭ꯔꯗꯤ ꯌꯥꯔꯔꯣꯏ꯫ ꯅꯤꯄꯥ ꯌꯦꯡꯕꯅ ꯂꯨꯝꯕꯅ꯫ ꯐꯣꯇꯣ ꯅꯝꯃꯣ꯫ ꯂꯤꯔꯦ ꯅꯨꯄꯥꯁꯤꯡꯁꯦ, ꯑꯗꯨꯅꯅꯤ꯫ ꯀꯩꯅꯣꯅꯦ, ꯅꯪ ꯁꯝꯃꯨꯅ ꯄꯟꯖꯥꯕꯤ ꯃꯥꯜꯂꯤ꯫ ꯀꯧ, ꯀꯧ꯫ ꯃꯌꯥꯏꯒꯤ ꯃꯆꯥꯗꯨꯗ ꯃꯨꯊꯠꯂꯣ꯫ ꯃꯝꯃꯅꯤꯅꯅꯦ꯫ ꯅꯣꯏ ꯄꯨꯟꯅ ꯄꯥꯏꯃꯤꯟꯅꯔꯣ, ꯄꯨꯟꯅ ꯄꯥꯏꯃꯤꯟꯅꯔꯣ꯫ ꯊꯝꯈ꯭ꯔꯣ ꯄ꯭ꯂꯦꯠ꯫ ꯅꯝꯁꯤꯜꯂ ꯂꯧꯊꯣꯔꯛꯑꯣ꯫ ꯍꯦꯄꯤ ꯕꯔꯊꯗꯦ ꯇꯨ ꯌꯨꯒ ꯀꯩꯝ ꯍꯥꯏꯕꯤꯍꯧꯗ꯭ꯔꯦ꯫ ꯌꯥꯗꯕꯅꯤ, ꯈꯤꯇꯪ ꯀꯩꯅꯣ ꯇꯧꯕꯅꯤ꯫ ꯆꯟꯕꯤꯒꯤꯅꯦ ꯈꯥꯏꯗꯣꯛꯄꯤꯔꯤꯕ꯫ ꯃꯃꯥꯗ ꯍꯥꯟꯅ ꯏꯟꯕꯤꯔꯣ ꯈꯤꯇꯪꯒ, ꯑꯗꯒꯤ ꯃꯕꯣꯛꯇ, ꯍꯣꯏꯅꯦ, ꯃꯣꯏ ꯃꯕꯣꯛꯇꯣ꯫ ꯑꯣꯕꯣꯛ, ꯑꯣꯕꯣꯛ ꯍꯥꯏꯅ ꯑꯩꯈꯣꯏ ꯃꯥꯗꯣ꯫ ꯕꯣꯕꯣꯛ ꯍꯥꯏꯗꯕꯅ ꯑꯣꯕꯣꯛ ꯀꯥꯏꯅ꯫ ꯑꯌꯥ, ꯀꯩꯒꯤ ꯄꯨꯁꯜꯂꯨꯅꯣ? ꯀꯛꯑꯒ ꯃꯣꯏꯗ ꯈꯔ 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 ꯁꯤꯒ ꯑꯗꯨꯝ ꯊꯝꯃꯣ꯫ ꯁꯤ ꯑꯗꯨꯝ ꯄꯤꯔꯣ꯫ ꯍꯣꯏꯅꯦ, ꯄ꯭ꯂꯦꯠꯇꯣ꯫ ꯄ꯭ꯂꯦꯠꯇ ꯈꯔ ꯈꯔ ꯇꯧꯅꯦ, ꯂꯣꯏ ꯄꯤꯖꯔꯁꯦꯕ꯫ ꯑꯗꯨꯅ ꯐꯔꯦ, ꯑꯃꯨꯛ ꯄꯨꯁꯜꯂꯔꯣꯏꯁꯦꯕ꯫ ꯅꯪ ꯇꯧꯔꯣ, ꯁꯤ ꯅꯪ ꯇꯧꯔꯣ꯫ ꯑꯁꯤ ꯆꯥꯛ ꯇꯣꯛꯑꯒ ꯆꯥꯛ ꯆꯥꯅꯤꯡꯉꯔꯣ? ꯁꯤ ꯃꯨꯊꯠꯈ꯭ꯔꯗꯤ ꯆꯥꯛ ꯆꯥꯕ ꯌꯥꯔꯣꯏ꯫ ꯁꯨꯕꯅꯤꯗ, ꯀꯌꯥꯝ ꯆꯥꯏ ꯍꯥꯏꯒꯦ? ꯉꯥꯏꯈꯣ, ꯐꯣꯇꯣ ꯑꯝꯇ ꯀꯥꯝ ꯊꯥꯈꯣꯅꯦ꯫ ꯊꯥꯍꯧꯗ꯭ꯔꯦꯅꯦ ꯉꯁꯥꯏ꯫ ꯗꯣꯏ, ꯇꯜꯂꯤ꯫ ꯁꯤꯗꯤ ꯑꯩ ꯍꯩꯅꯗꯕ ꯄꯣꯠ ꯑꯣꯏꯔꯝꯃꯦ꯫ ꯍꯥꯡꯗꯣꯛꯑꯒꯦ ꯅꯠꯇ꯭ꯔꯒ? ꯁꯤ ꯆꯥ ꯂꯣꯏꯕꯗ ꯆꯥꯛ ꯆꯥꯗ꯭ꯔꯁꯨ ꯌꯥꯔꯅꯤ꯫ ꯆꯥꯃꯁ ꯃꯆꯥ ꯌꯥꯎꯔꯤ꯫ ꯗꯣꯏꯅꯦ, ꯄꯤꯖꯥꯅꯦ, ꯀꯦꯛꯅꯦ, ꯗꯣꯏꯅꯦ, ꯁꯤ ꯆꯥ ꯂꯣꯏꯕꯗ ꯆꯥꯛ ꯆꯥꯅꯤꯡꯉꯔꯣꯏ꯫ ꯑꯗꯨ ꯁꯤ ꯗꯤꯕ ꯄꯦꯀꯦꯠ ꯑꯝꯗ ꯀꯌꯥ ꯄꯤꯔꯛꯀꯦ ꯁꯦ? ꯅꯪ ꯂꯧꯔꯨꯔꯣ꯫ ꯑꯣ, ꯅꯪ ꯊꯥꯗꯣꯛꯑꯝꯃꯣ꯫ ꯑꯗꯨꯗꯤ ꯑꯃꯃꯝꯅꯦ꯫ ꯑꯗꯨꯃꯥꯏꯅ ꯑꯗꯨꯝ ꯄꯨꯔꯣ꯫ ꯄꯤꯕꯤꯌꯨ꯫ ꯄꯥꯎꯂꯦꯟ ꯆꯧ ꯃꯈꯥꯗ ꯄꯥꯏꯌꯨ꯫ ꯑꯃꯃꯝꯇ ꯄꯥꯏꯌꯨ꯫ ꯄꯥꯈꯪꯁꯤꯡꯁꯦ ꯑꯃꯃꯝ, ꯃꯃꯥꯏꯁꯤꯡꯁꯦ ꯑꯃꯃꯝꯇꯪ ꯀꯥꯞꯆꯒꯦ꯫ ꯑꯗꯣ ꯍꯥꯎꯕ꯭ꯔꯣ? ꯍꯥꯎꯕ꯭ꯔꯣ? ꯍꯥꯎꯏꯀꯣ? ꯆꯥꯛ ꯆꯥ ꯌꯥꯔꯣꯏꯀꯣ? ꯀꯤꯔꯟ, ꯍꯥꯎꯕ꯭ꯔꯣ? ꯑꯝꯇ ꯍꯥꯏ ꯇꯧꯔꯛꯎꯅꯦ꯫ ꯍꯣꯏ, ꯁꯨꯔꯖ, ꯅꯪꯗꯤ? ꯅꯃꯥꯏꯗꯣ ꯑꯝꯇꯪ ꯌꯦꯡꯉꯧꯅꯦ꯫ ꯄꯥꯈꯪ ꯉꯥꯛꯇꯅꯤꯁꯦ꯫ ꯍꯥꯏ ꯍꯥꯏꯔꯣ꯫ ꯑꯩꯈꯣꯏ ꯈꯨꯟꯒꯤ ꯍꯥꯏ ꯍꯥꯏꯔꯧꯅꯦ꯫ Hi, hello and subscribe. ꯌꯥꯝ ꯍꯥꯎꯕ ꯃꯥꯜꯂꯤ ꯅꯣꯏ ꯃꯥꯏꯊꯣꯡꯁꯤꯡꯗꯣ ꯎꯕꯗ꯫ ꯍꯥꯎꯔꯦ, ꯍꯥꯎꯔꯦ꯫ ꯁꯤ ꯂꯩꯁꯥꯕꯤ ꯃꯔꯤꯁꯦ꯫ ꯅꯪ ꯆꯥꯅꯒꯦ꯫ ꯑꯩ ꯆꯥꯕꯩꯗꯣ ꯄꯨꯟꯅ ꯊꯝꯃꯣꯕ꯫ ꯑꯩ ꯁꯔꯨꯛꯇꯣ ꯑꯩ ꯇꯥꯏꯁꯦꯟꯒꯤ ꯄꯨꯖꯈꯤꯒꯦꯕ꯫ ꯁꯤ ꯑꯗꯨꯝ ꯂꯧꯔꯣ ꯑꯗꯨꯗꯤ꯫ ꯑꯗꯨ ꯅꯪ ꯄꯨꯟꯅ ꯑꯥꯗ꯫ ꯑꯩꯈꯣꯏꯒꯤ ꯃꯊꯦꯜꯁꯦ ꯋꯥꯠꯂꯤꯅꯦ ꯑꯇꯩꯁꯨ꯫ ꯁꯤꯒ ꯔꯣꯁꯒꯨꯂꯥ ꯂꯩꯔꯝꯃꯦ꯫ ꯁꯤ ꯆꯥꯛꯇꯣ ꯑꯣꯏꯅ ꯄꯤꯔꯅꯤ꯫ ꯑꯗꯒꯤ ꯁꯣꯝꯅ ꯄꯥꯎꯂꯦꯟꯅ, ꯁꯣꯝꯗ ꯐ꯭ꯔꯨꯇꯤ ꯍꯩꯗꯣꯔꯦ꯫ ꯀꯣꯟꯅ ꯆꯥꯔꯁꯦ, ꯅꯪꯁꯨ ꯍꯩꯌꯨꯅꯨ, ꯍꯩꯗꯣꯛꯈꯤꯅꯤ꯫ ꯌꯥꯔꯦ ꯑꯗꯨꯃꯥꯏꯅ ꯈꯔ ꯈꯔ꯫ ꯑꯩꯈꯣꯏ ꯄꯥꯎꯂꯦꯟꯁꯦ ꯄꯨꯔꯥ ꯍꯩꯔꯦꯕꯣ꯫ ꯀꯃꯥꯏꯅ ꯇꯧꯔꯤꯅꯣ ꯈꯪꯗꯦꯕꯣ꯫ ꯇꯥꯛꯄꯤꯔꯨꯕ ꯇꯝꯕꯤꯔꯨꯕꯁꯨ ꯅꯠꯇꯦ, ꯃꯇꯣꯝꯇ ꯁꯨꯝ ꯍꯩꯖꯔꯛꯄꯅꯤ꯫ ꯁꯤ ꯊꯛꯄ ꯂꯣꯏꯔꯛꯄꯗ ꯃꯐꯝꯁꯦ ꯃꯝꯃꯤ ꯈꯪꯕ꯭ꯔꯥ, ꯑꯗꯨꯅꯅꯦ ꯐꯨꯋꯥꯎꯅꯔꯤꯁꯦ ꯌꯦꯡꯉꯨ꯫ ꯃꯥ ꯆꯥꯛꯈꯠꯂꯣ꯫ ꯃꯅꯨꯡꯗꯁꯨ ꯂꯩꯅꯦ, ꯂꯩꯖꯔꯁꯅꯨ ꯑꯗꯨꯗꯤ꯫ ꯇꯣꯟꯗꯣ ꯀꯧꯔꯣꯗꯅ, ꯇꯣꯟꯁꯨ ꯄꯤꯖꯔꯣ꯫ ꯑꯩꯈꯣꯏ ꯃꯥꯏ ꯆꯥꯛꯁꯦ ꯌꯥꯝꯃꯤꯌꯦ꯫ ꯇꯣꯟꯗꯤ? ꯑꯣ ꯃꯥ, ꯆꯥꯛꯇꯣ ꯐꯠ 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 ꯑꯝꯇꯪꯗꯤ ꯍꯨꯛꯎ ꯀꯩꯗꯧꯒꯦ? ꯀꯩꯅꯣꯒꯤ ꯆꯥꯛꯂꯨꯛ ꯑꯃꯅꯦ, ꯃꯅꯥꯎꯄꯤꯒꯤ ꯆꯥꯛꯇꯣ ꯈꯔ ꯌꯥꯝ ꯍꯥꯞꯆꯤꯟꯅ꯫ ꯆꯥꯛꯇꯤ ꯀꯩꯁꯨ ꯀꯥꯏꯗꯦꯗ, ꯆꯝꯂꯤꯗ ꯈꯤꯇꯪ ꯂꯩꯊꯕꯇꯅꯤ꯫ ꯆꯥꯛꯁꯦ ꯌꯥꯗꯅ ꯇꯧꯔꯤꯃꯤꯅꯦ, ꯆꯦꯡꯗꯤꯅꯦ꯫ ꯆꯥꯈꯠꯂꯣ, ꯆꯥꯈꯠꯂꯣ, ꯆꯥꯈꯠꯂꯣ꯫ ꯍꯥꯎꯕ꯭ꯔꯣ, ꯍꯥꯎꯕ꯭ꯔꯣ, ꯏꯅꯦ ꯑꯅꯤ, ꯏꯅꯦ ꯍꯥꯎꯕ꯭ꯔꯣ? ꯑꯗꯣ ꯍꯥꯎꯕ꯭ꯔꯣ? ꯍꯣꯏꯗ, ꯍꯥꯎ ꯍꯥꯎꯇꯕ꯫ ꯅꯣꯏ ꯃꯔꯤ ꯍꯥꯎꯕ꯭ꯔꯣ? ꯊꯣꯏꯊꯣꯏ ꯍꯥꯎꯕ꯭ꯔꯣ? ꯀꯔꯤꯒꯤ ꯇꯧꯔꯣꯏꯗꯣꯏꯅꯣꯅꯦ? ꯀꯌꯥꯔꯛ ꯃꯣꯏ ꯃꯃꯥꯅꯅꯦ ꯉꯝꯖꯕ ꯑꯃꯈꯛ ꯑꯗꯨꯝ ꯄꯤꯔꯤꯅꯤ꯫ ꯑꯗꯨꯗꯤ ꯀꯔꯤ ꯄꯥꯝꯃꯤ? ꯑꯂꯥꯛꯄ ꯂꯥꯛꯑꯕꯅꯤꯅ ꯑꯂꯥꯛꯄ ꯃꯣꯏꯗ ꯑꯍꯥ ꯑꯍꯥꯕ ꯄꯤꯕꯤꯔꯣ꯫ ꯆꯨꯅꯤ, ꯆꯨꯅꯤ꯫ ꯑꯣꯟꯊꯣꯛ, ꯑꯣꯟꯊꯣꯛ, ꯑꯣꯟꯊꯣꯛꯅꯤꯡ ꯑꯣꯟꯊꯣꯛ꯫ ꯍꯣꯏ, ꯍꯣꯏ, ꯃꯥꯏ ꯃꯥꯏ ꯑꯄꯥꯝ ꯑꯄꯥꯝꯕ꯫ ꯑꯣ, ꯊꯣꯏꯊꯣꯏ, ꯑꯩꯁꯨꯅꯦ꯫ ꯑꯣ, ꯊꯣꯏ, ꯅꯪꯒꯤꯗꯣ ꯐꯖꯕꯅꯦ, ꯑꯩꯁꯨ ꯑꯗꯨ ꯃꯆꯨꯗꯣ ꯐꯖꯩꯌꯦ꯫ ꯅꯪ ꯄꯥꯝꯕ꯭ꯔꯅꯦ? ꯈꯜꯂꯨꯅꯦ꯫ ꯁꯦ, ꯃꯔꯤꯁꯦ ꯈꯜꯂꯣ꯫ ꯁꯤꯁꯨ ꯐꯖꯕꯅꯤ, ꯐꯖꯕꯅꯤ꯫ ꯅꯪꯁꯨ ꯄꯥꯝꯃꯕꯣ? ꯅꯪꯒꯤ ꯐꯅꯦꯛꯇꯨꯒ ꯅꯪꯒꯤ ꯁꯤꯁꯨ ꯐꯖꯕꯅꯤ꯫ ꯂꯥꯞꯄꯁꯨ ꯐꯖꯕꯅꯤ꯫ ꯍꯣꯔꯦꯟ ꯅꯣꯏ ꯑꯗꯨ ꯅꯟꯕꯗ, ꯍꯥ? ꯃꯥꯏ ꯐꯅꯦꯛꯁꯤꯒ, ꯃꯥꯏ ꯐꯨꯔꯤꯠꯁꯤꯒ, ꯑꯩꯒꯤ ꯐꯅꯦꯛꯁꯤꯒ ꯌꯥꯔꯦ꯫ ꯍꯣꯏꯅꯦ, ꯆꯥꯟꯅꯔꯦꯅꯦ ꯄꯨꯔꯥ꯫ ꯍꯣꯔꯦꯟ ꯅꯣꯏ ꯌꯨꯝ ꯌꯧꯕꯒꯅꯦ, ꯑꯗꯨ ꯁꯥꯄꯣꯟꯗꯣ ꯃꯥꯏ ꯇꯥꯊꯣꯛꯆ ꯉꯥꯎꯊꯣꯔꯛꯇ꯭ꯔꯣꯃꯤ꯫ ꯍꯣꯏ, ꯃꯥ ꯅꯛꯅꯕꯅꯤ, ꯃꯥ ꯆꯟꯕꯤꯗꯣ ꯅꯣꯏꯅ ꯅꯨꯡꯉꯥꯏꯅ ꯂꯩꯌꯨ ꯍꯥꯏꯅ, ꯂꯥꯏꯔꯝꯂꯦꯟꯗ ꯅꯨꯡꯉꯥꯏꯅ ꯂꯩꯌꯨ ꯍꯥꯏꯅ ꯅꯣꯏ ꯂꯥꯏꯔꯝꯂꯦꯟꯗ ꯂꯤꯒ ꯈꯪꯗꯦ, ꯑꯩꯈꯣꯏꯗꯤ ꯋꯥꯔꯤ ꯑꯗꯨꯝ ꯌꯥꯎꯋꯦ꯫ ꯂꯥꯏꯔꯝꯂꯦꯟꯗ ꯑꯗꯨꯝ ꯂꯩ ꯍꯥꯏꯕꯅꯦ꯫ ꯑꯩꯈꯣꯏ ꯃꯔꯛꯇ ꯑꯗꯨꯝ ꯂꯩ꯫ ꯃꯪꯗ ꯐꯪꯉꯦꯅ ꯋꯥꯔꯤ ꯁꯥꯟꯅꯩ, ꯃꯥ ꯍꯣꯔꯦꯟ ꯅꯪ ꯂꯥꯛꯑꯅꯤ꯫ ꯉꯔꯥꯡꯗꯒꯤ ꯋꯥꯔꯤ ꯁꯥꯔꯝꯃꯅꯤ ꯑꯩꯉꯣꯟꯗ꯫ ꯆꯠꯈ꯭ꯔꯅꯤ꯫ ꯑꯗꯨ ꯆꯤꯡꯅ ꯍꯥꯏꯕ, "ꯍꯌꯦꯡ ꯀꯩ ꯄꯥꯝꯒꯦ ꯍꯪꯉꯣ" ꯍꯥꯏ꯫ ꯑꯩꯉꯣꯟꯗ ꯃꯪꯗ ꯍꯪꯉꯣ ꯍꯥꯏ꯫ ꯅꯣꯏ ꯃꯪꯗ ꯌꯥꯝ ꯎꯏ꯫ ꯑꯗꯨꯝ ꯎꯅꯩ꯫ ꯑꯩꯁꯨ ꯉꯔꯥꯡ ꯎꯔꯝꯃꯦ꯫ ꯑꯗꯨꯝ ꯑꯩ ꯎꯅꯩ꯫ ꯇꯧꯗꯣꯔꯦ꯫ ꯑꯩꯈꯣꯏꯗꯤ ꯎꯗꯦ꯫ ꯎꯏ, ꯑꯩ ꯑꯗꯨꯝ ꯇꯣꯏ ꯇꯣꯏꯅ ꯎꯏ꯫ ꯍꯧꯖꯤꯛꯅ ꯀꯔꯤ ꯍꯥꯏꯔꯝꯃꯤ? ꯑꯩꯈꯣꯏ ꯄꯣꯄꯤꯗ ꯑꯃ ꯄꯤꯔꯒꯦ ꯑꯗꯨ ꯑꯣꯏꯗꯤ ꯇꯧꯅꯤ꯫ ꯀꯔꯤ ꯇꯧꯗꯣꯏꯅꯣ? ꯐꯥꯒꯤ ꯐꯥꯒꯤꯗꯤ ꯑꯩꯒꯤꯁꯨ ꯐꯪꯉꯦ꯫ ꯑꯩꯒꯤꯁꯨ ꯁꯥꯄꯣꯟꯒ ꯐꯪꯉꯦ꯫ ꯑꯩꯈꯣꯏ ꯃꯥꯗꯒ ꯇꯧꯈ꯭ꯔꯦꯅꯦ꯫ ꯀꯔꯤꯅꯣ? ꯇꯧꯅꯨ, ꯇꯧꯅꯨ, ꯇꯧꯅꯨ꯫ ꯑꯩ ꯃꯥꯏꯒ ꯉꯧꯕ ꯉꯝꯖꯔꯣꯏ꯫ ꯑꯩ ꯆꯥꯔꯛꯇ꯭ꯔꯦ꯫ ꯍꯣꯔꯦꯟ ꯃꯥꯏ ꯉꯧꯊꯣꯔꯛꯑꯗꯤ ꯅꯨꯄꯤꯅ ꯄꯥꯝꯃꯦ ꯍꯥꯏꯔꯗꯤ ꯇꯣꯛꯑꯦꯅꯦ꯫ ꯖꯤꯇꯦꯟꯒꯤꯗꯣ ꯂꯧꯊꯣꯛꯄꯤꯌꯨ꯫ ꯅꯨꯡꯉꯥꯏ ꯂꯩꯔꯣ꯫ ꯑꯗꯨꯒ ꯇꯥꯏꯕꯪ ꯑꯩꯈꯣꯏꯒꯗꯤ ꯅꯪꯒ ꯇꯤꯟꯅꯕ ꯌꯥꯗ꯭ꯔꯦ꯫ ꯑꯗꯨꯅ ꯇꯥꯏꯕꯪ ꯑꯩꯈꯣꯏ ꯃꯃꯥꯟꯅꯕ ꯀꯔꯤ ꯄꯨꯝꯅꯃꯛ, ꯏꯃꯨꯡ ꯃꯅꯨꯡꯗ ꯀꯔꯤ ꯄꯨꯝꯅꯃꯛꯇꯣ ꯑꯗꯨꯒꯤꯗꯃꯛꯅꯦ ꯑꯥꯗ ꯊꯥꯗꯣꯛꯎꯔꯤꯗꯣ ꯃꯥꯅꯤ, ꯈꯪꯉꯕ? ꯅꯪ ꯑꯁꯤ ꯆꯥꯔꯒ ꯍꯟꯕ, ꯈꯪꯉꯕ? ꯑꯗꯣ ꯅꯣꯏꯗ ꯀꯔꯤꯗ ꯑꯩꯈꯣꯏꯗ ꯌꯦꯠꯄꯤꯔꯅꯨ, ꯌꯦꯠꯂꯅꯨ ꯍꯥꯏꯅ꯫ ꯑꯩꯗꯤ ꯎꯔꯒꯅ ꯍꯦꯟꯅ ꯅꯨꯡꯉꯥꯏ꯫ ꯍꯥꯏꯗꯤ ꯑꯗꯨꯝ ꯂꯩꯕꯗ ꯑꯗꯨꯃꯥꯏꯅ ꯇꯧꯕꯗꯣ꯫ ꯑꯩꯈꯣꯏꯁꯨ ꯍꯥꯏꯔꯤꯃꯤꯅꯦ, ꯎꯕꯅ ꯍꯦꯟꯅ ꯅꯨꯡꯉꯥꯏꯌꯦꯅ꯫ ꯑꯗꯨꯅꯤ ꯅꯠꯇꯦꯅꯦ꯫ ꯐꯠꯇꯕꯕꯨ ꯍꯥꯟꯅ ꯈꯜꯂꯣ ꯍꯥꯏꯗꯣ꯫ ꯑꯗꯨꯒꯤꯗꯃꯛ ꯑꯩꯅ, ꯑꯗꯨꯒꯤꯗꯃꯛ ꯃꯥ ꯌꯥꯎꯍꯟꯗꯅ ꯑꯩꯅ ꯇꯧꯊꯣꯛꯄꯤꯍꯜꯂꯤꯅꯤ, ꯈꯪꯉꯕ? ꯐꯔꯦ, ꯐꯔꯦ, ꯑꯗꯨ ꯎꯔꯁꯨ ꯏꯃꯥꯟꯅꯕꯅꯤ ꯑꯗꯨꯕꯨꯗꯤ꯫ ꯑꯩꯈꯣꯏ ꯃꯤ ꯀꯌꯥꯅꯤ ꯎꯔꯣꯏꯗ꯭ꯔꯅꯦ? ꯂꯩꯃꯤꯟꯅꯔꯝꯃꯤ ꯃꯤꯗꯨ ꯀꯔꯤꯝ ꯅꯠꯇꯦ꯫ ꯃꯗꯨꯒꯤꯗꯃꯛ ꯇꯧꯊꯣꯛꯏꯅꯤ, ꯈꯪꯉꯕ? ꯃꯥꯗꯤ ꯑꯥꯗ ꯊꯥꯗꯣꯛꯄꯤꯔꯤꯅꯤ꯫ ꯑꯩꯈꯣꯏ ꯁꯤꯒ, ꯑꯩꯈꯣꯏꯅ ꯁꯤꯗ ꯊꯥꯒ, ꯃꯥꯗꯤ ꯃꯉꯣꯟ ꯊꯥꯅ ꯇꯧꯔꯝꯃꯦ꯫ ꯉꯁꯥꯏꯒꯤ ꯍꯩꯔꯨꯛꯇꯨꯁꯨ ꯑꯝꯇ ꯄꯤꯖꯅꯕ꯫ ꯊꯥꯕ ꯌꯥꯗꯦ꯫ ꯍꯩꯔꯨꯛꯇꯨꯁꯨ ꯈꯔ ꯄꯤꯖꯧ꯫ ꯍꯩꯔꯨꯛꯇꯣ꯫ ꯂꯧ, ꯂꯧ, ꯂꯥꯛꯑꯣ꯫ ꯏꯀꯥꯏꯅꯨ, ꯏꯀꯥꯏꯅꯨ, ꯍꯣꯔꯦꯟ ꯃꯥꯏꯁꯨ ꯁꯥꯄꯣꯟ ꯅꯜꯂꯒ ꯉꯧꯊꯣꯛꯍꯜꯂꯒ ꯄꯥꯎ ꯄꯤꯔꯧ꯫ ꯃꯥꯏ ꯁꯥꯄꯣꯟ ꯅꯜꯂꯒ ꯉꯧꯊꯣꯛꯍꯟꯗꯣꯏꯅꯦ꯫ ꯃꯌꯥꯝ, ꯑꯩꯈꯣꯏ ꯍꯧꯖꯤꯛ ꯌꯨꯝ ꯌꯧꯔꯛꯑꯦ, ꯑꯗꯨꯒ ꯑꯩꯈꯣꯏ ꯌꯥꯝ ꯐꯖꯅꯁꯨ ꯄꯤꯛꯇꯛ ꯇꯧꯅ ꯌꯥꯝ ꯅꯨꯡꯁꯤꯅ ꯄꯥꯡꯊꯣꯛꯈ꯭ꯔꯦ ꯑꯩꯈꯣꯏ ꯆꯟꯕꯤ ꯕꯥꯔꯗꯦꯁꯦ꯫ ꯁꯨ ꯃꯥ ꯎꯁꯨ ꯎꯔꯝꯒꯗ꯭ꯔꯥ ꯍꯥꯏꯅ ꯈꯜꯂꯤ, ꯃꯥꯅꯁꯨ ꯇꯧꯕꯤꯌꯨ ꯍꯥꯏꯅ ꯍꯥꯏꯖꯔꯛꯄꯅꯤꯅ꯫ ꯑꯗꯨꯅ ꯌꯥꯝ ꯅꯨꯡꯉꯥꯏꯈ꯭ꯔꯦ ꯉꯁꯤꯁꯦ꯫ ꯇꯥꯏꯁꯦꯟꯅ ꯁꯤꯁꯦ ꯐꯖꯅ ꯆꯥꯈꯤꯕ ꯍꯥꯏꯕꯨꯅꯦ꯫ ꯇꯥꯏꯁꯦꯟ ꯉꯁꯥꯏꯗ ꯑꯩ ꯊꯤꯕ ꯂꯥꯛꯑꯝꯃꯦꯕ, ꯑꯗꯨꯅ ꯑꯩꯅ ꯄꯨ ꯂꯥꯛꯏꯅꯦꯕ꯫ ꯑꯗꯣ ꯃꯌꯥꯝ ꯚꯤꯗꯤꯑꯣꯁꯦ ꯁ꯭ꯋꯥꯏꯁꯤꯒ ꯂꯣꯏꯁꯤꯜꯂꯒꯦ꯫ ꯃꯌꯥꯝ ꯅꯨꯡꯉꯥꯏꯕꯤꯔꯒꯗꯤ ꯂꯥꯏꯛ ꯑꯝꯇꯪ ꯇꯧꯁꯟꯕꯤꯔꯝꯃꯣ꯫ ꯂꯣꯏꯁꯤꯜꯂꯒꯦ ꯉꯁꯤꯒꯤꯗꯤ꯫ ꯕꯥꯏ ꯕꯥꯏ꯫